ꯑꯩꯈꯣꯏ ꯅꯥꯕ ꯀꯥꯏꯁꯦ ꯅꯨꯡꯉꯥꯏꯕ꯭ꯔꯣ? KFC, pizza, ꯃꯑꯣꯡ ꯃꯑꯣꯡ ꯆꯥ ꯐꯪꯉꯦ ꯅꯠꯇ꯭ꯔꯥ? ꯃꯈꯣꯡ ꯇꯦꯛꯄꯗ ꯑꯥꯏꯁ ꯀ꯭ꯔꯤꯝ ꯄꯤꯖꯗꯕ ꯄꯣꯠꯅꯒꯤ꯫ ꯀꯣꯔꯤꯌꯟ ꯆꯥꯏꯅꯤꯁꯀꯤ ꯆꯥꯗꯦꯅ ꯁꯤꯗ ꯆꯥꯏꯅꯤ꯫ ꯀꯣꯔꯤꯌꯟ ꯆꯥꯏꯅꯤꯁꯇꯨꯗꯤ ꯐꯪꯗꯦꯅ꯫ ꯆꯥꯕ ꯄꯣꯠ ꯃꯌꯥꯝꯅꯤ꯫ ꯀꯣꯔꯤꯌꯟ ꯆꯥꯏꯅꯤꯁꯇꯤ ꯐꯪꯗꯦꯅ ꯁꯤꯒ꯫ ꯅꯄꯥꯗꯤ ꯍꯧꯖꯤꯛ ꯅꯪ ꯁꯣꯔꯥꯔꯦꯟꯗꯒꯤ ꯄꯣꯠ ꯄꯨꯊꯔꯛꯑꯣ ꯍꯥꯏꯁꯨ ꯄꯨꯊꯔꯛꯑꯅꯤ, ꯐꯪꯕ ꯃꯐꯝ ꯑꯣꯏꯔꯗꯤ, ꯑꯐꯪꯕ ꯄꯣꯠ ꯑꯣꯏꯔꯗꯤ꯫ ꯉꯔꯥꯡ ꯅꯍꯥꯟꯗꯩ ꯃꯥ ꯆꯥꯅꯤꯡꯗꯅꯤ ꯃꯄꯥꯁꯤꯅ ꯄꯤꯖꯔꯛꯏꯁꯦ꯫ ꯄꯄꯥ ꯐꯨꯒꯅꯤ, ꯂꯤꯞ ꯒ꯭ꯂꯣꯁ ꯑꯣꯔꯗꯔ ꯇꯧꯗꯣꯏꯗꯣ꯫ ꯂꯤꯞ ꯒ꯭ꯂꯣꯁ ꯑꯣꯔꯗꯔ ꯇꯧꯈ꯭ꯔꯕꯣ ꯄꯄꯥꯅ? ꯏꯃꯥ꯫ ꯅꯪ ꯃꯈꯣꯡ ꯇꯦꯛꯄ꯫ ꯊ꯭ꯔꯤ ꯈꯛ꯫ ꯊ꯭ꯔꯤ ꯈꯛ? ꯃꯣꯕꯥꯏꯜꯗꯨ ꯀꯌꯥꯝ ꯌꯦꯡꯉꯦ? ꯀꯩꯅꯣ ꯃꯥꯏꯛ? ꯀꯩ ꯍꯥꯏꯗꯣꯏꯅꯣ? ꯃꯥꯏꯛ꯫ ꯃꯥꯏꯛꯁꯨ ꯑꯣꯔꯗꯔ ꯇꯧꯔꯤꯔꯣ ꯄꯄꯥ ꯅꯪꯒꯤ? ꯑꯣꯏꯃꯥ, ꯃꯈꯣꯡ ꯇꯦꯛꯄꯁꯦ ꯀꯥꯟꯅꯩꯍꯦ꯫ ꯅꯨꯡꯉꯥꯏꯕ꯭ꯔꯣ ꯅꯪ ꯃꯈꯣꯡ ꯇꯦꯛꯄꯒꯤ ꯖꯔꯅꯤꯁꯦ? ꯀꯩꯅꯣ, ꯃꯃꯥ? ꯁꯤ ꯖꯔꯅꯤ ꯅꯠꯇꯦ꯫ ꯁꯤꯁꯦ ꯀꯧꯏ ꯑꯅꯥꯕ꯫ ꯑꯅꯥꯕ? ꯑꯣ꯫ ꯅꯪ ꯆꯥꯗꯕ ꯄꯣꯠ ꯃꯌꯥꯝ꯫ ꯃꯃꯥ, ꯍꯥꯟꯅ ꯆꯦ ꯃꯣꯇꯥꯗꯣ ꯀꯧ꯫ ꯆꯦ ꯃꯣꯇꯥ ꯄꯤꯖꯅꯤꯡꯉꯤꯔꯣ ꯅꯪ? ꯈꯪꯗꯦ꯫ ꯄꯨꯝꯅꯃꯛꯁꯦ꯫ ꯅꯠꯇꯦ, ꯅꯪ ꯆꯦ ꯃꯣꯇꯥꯗꯣ ꯅꯨꯡꯁꯤꯔꯤꯔꯕ? ꯍꯥ? ꯆꯥꯔꯒ ꯆꯦ ꯃꯣꯇꯥ ꯅꯤꯡꯁꯤꯡꯉꯛꯏꯔꯣ? ꯆꯦ ꯃꯣꯇꯥ ꯆꯥꯍꯧꯔꯤꯅꯦ ꯄꯄꯥꯒ꯫ ꯗꯥꯏꯅꯤꯡ ꯔꯨꯝꯗ꯫ ꯑꯩꯅ ꯅꯉꯣꯟꯗ ꯁꯣꯐꯥ ꯔꯨꯝꯗ ꯂꯩꯁꯤ ꯍꯥꯏꯕꯗ ꯅꯪ ꯌꯥꯗꯕꯗꯣ꯫ ꯑꯝꯇꯪꯗꯤ ꯆꯦ ꯃꯣꯇꯥꯒꯤ ꯚꯤꯗꯤꯑꯣ ꯀꯥꯞꯄꯧꯕ ꯇꯨꯃꯤꯟꯅ ꯌꯦꯡꯒꯦ꯫ ꯃꯥ ꯚꯤꯗꯤꯑꯣ ꯅꯝꯕꯤꯒꯦꯁꯦ꯫ ꯑꯆꯥꯄꯣꯠ ꯃꯌꯥꯝ ꯄꯨꯔꯛꯑꯦ꯫ ꯑꯌꯥ, ꯀꯅꯥꯅꯣꯝꯁꯨ ꯄꯨꯔ ꯆꯪꯉꯦ ꯑꯗꯨ ꯕꯣꯛꯆꯥꯅ꯫ ꯀꯅꯥꯅꯣꯝꯁꯨ ꯄꯨꯔ ꯆꯪꯉꯦ꯫ ꯏꯃꯥ, ꯀꯅꯥꯅꯣꯝꯁꯨ ꯄꯨꯔ ꯆꯪꯉꯦ꯫ ꯆꯦꯆꯦꯒ ꯇꯨꯝꯃꯣ, ꯆꯦꯆꯦꯒ꯫ ꯇꯨꯝꯃꯣ, ꯇꯨꯝꯃꯣ, ꯇꯨꯝꯃꯣ꯫ ꯅꯨꯡꯁꯤꯕꯅ ꯂꯣꯏꯔꯦꯅꯦ꯫ ꯃꯈꯖꯥꯏꯒ ꯍꯪꯒꯠꯂꯝꯃꯦꯅꯦ, ꯂꯥꯃꯨ ꯎꯕꯗ꯫ ꯁꯤꯒ ꯃꯊꯛ, ꯃꯊꯛꯇꯒ ꯄꯨ ꯂꯥꯛꯑꯦꯅꯦ, ꯃꯥꯏ ꯑꯆꯥꯄꯣꯠꯁꯦ ꯄꯪꯄꯨꯗ ꯄꯨꯔꯛꯏꯅꯦ꯫ ꯎꯗꯣꯟ ꯍꯜꯂꯤꯃꯤ꯫ ꯆꯦ, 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 ꯅꯨꯃꯤꯠꯁꯦ꯫ ꯍꯟꯗꯛ ꯃꯈꯖꯥꯏꯁꯦ꯫ ꯑꯣꯏ ꯃꯥ, ꯂꯣꯏꯔꯦ꯫ ꯅꯥꯕ ꯍꯥꯏꯁꯦ ꯅꯨꯡꯉꯥꯏꯌꯦ꯫ ꯏꯁ, ꯅꯣꯛꯐꯦꯠꯀ ꯇꯧꯏꯅꯦ ꯑꯆꯥꯄꯣꯠ ꯃꯌꯥꯝꯁꯦ ꯎꯕꯗ꯫ ꯑꯩꯗꯤ ꯅꯨꯡꯉꯥꯏꯇꯦ꯫ ꯅꯪ ꯂꯩꯕꯁꯦ ꯅꯨꯡꯉꯥꯏ ꯅꯠꯇ꯭ꯔꯥ? ꯃꯑꯣꯡ ꯃꯑꯣꯡ ꯄꯣꯠ ꯐꯪꯉꯦ, ꯃꯤ ꯃꯌꯥꯝꯅ ꯑꯆꯥꯄꯣꯠ ꯑꯍꯥꯎ ꯑꯍꯥꯎ ꯄꯨꯔꯛꯑꯦ, ꯃꯥ ꯅꯨꯡꯉꯥꯏꯕꯗ ꯂꯣꯏꯔꯦ꯫ ꯆꯥꯅꯤꯡꯕꯗ ꯆꯥꯒꯦꯁꯨ ꯂꯣꯏ ꯄꯤꯖꯔꯦ꯫ ꯍꯥ? ꯃꯥꯝꯆꯧꯅ ꯄꯨꯔꯛꯏꯕꯣ? ꯑꯁꯤꯝꯁꯨ ꯑꯅꯥꯕꯁꯤ ꯃꯅꯥꯛꯇ ꯃꯣꯕꯥꯏꯜ ꯌꯦꯡ ꯐꯪꯕꯁꯤꯗꯗꯤ ꯅꯨꯡꯉꯥꯏꯔꯦ꯫ ꯀꯔꯤꯅꯣꯅꯦ? ꯀꯩ लिपस्टिक है क्या? थोड़ा थोड़ा दिखाई दे रहा है। Lip gloss. क्या तुमको भी चाहिए क्या लिप ग्लॉस? ꯁꯤꯗꯤ ꯃꯣꯕꯥꯏꯜꯅꯤ꯫ ꯁꯨꯝ ꯈꯨꯠꯇꯁꯨ ꯀꯩꯁꯨꯝ ꯌꯥꯎꯗꯦ꯫ ꯅꯪ ꯈꯨꯠꯇ ꯌꯦꯡꯍꯜꯂꯣ꯫ ꯑꯅꯦ ꯃꯥ ꯈꯨꯠ ꯌꯦꯡꯍꯜꯂꯣ꯫ ꯑꯅꯦ ꯃꯥ ꯈꯨꯠ ꯌꯦꯡꯍꯜꯂꯣ꯫ ꯑꯃꯁꯨ ꯌꯦꯡꯍꯜꯂꯦ꯫ ꯑꯅꯦ ꯃꯥ ꯈꯨꯠ ꯌꯦꯡꯍꯜꯂꯣ꯫ ꯑꯃꯁꯨ ꯄꯨꯟꯅ, ꯌꯦꯡꯍꯜꯂꯦ꯫ ꯄꯨꯟꯅ ꯌꯦꯡꯍꯜꯂꯣ꯫ ꯏꯃꯥ ꯀꯩꯅꯣꯝ ꯕꯥꯏ꯫ ꯑꯗꯨ ꯕꯥꯏ ꯕꯣꯕꯤ ꯇꯧꯔꯤ꯫ ꯑꯅꯤꯃꯛ ꯇꯧ꯫ ꯕꯥꯏ, ꯅꯪ ꯆꯠꯀꯅꯨ꯫ ꯄꯨꯟꯅ, ꯄꯨꯟꯅ ꯇꯧ꯫ ꯄꯨꯟꯅ ꯇꯧ꯫ ꯑꯗꯨꯗꯤ ꯑꯃꯨꯛ ꯃꯥ ꯍꯥꯏꯔꯛꯄꯗ ꯄꯨꯔꯥ ꯕꯨꯔꯤꯗ ꯄꯨꯟꯅ ꯊꯥꯡꯒꯠꯂꯣ ꯑꯅꯤꯃꯛꯇꯣ꯫ ꯌꯨ꯫ ꯎꯔꯦ꯫ ꯂꯤꯞ ꯒ꯭ꯂꯣꯁ ꯑꯣꯏꯔꯝꯗ꯭ꯔꯗꯤ꯫ ꯄꯄꯥꯏ ꯑꯇꯣꯞꯄ ꯄꯣꯠ ꯑꯣꯏꯔꯝꯃꯗꯤ꯫ ꯄꯄꯥꯏ ꯄꯣꯠ ꯑꯣꯏꯔꯝꯃꯗꯤ꯫ ꯅꯪ ꯆꯞ ꯍꯔꯥꯎꯔꯤ ꯀꯩ ꯂꯤꯞ ꯒ꯭ꯂꯣꯁ ꯂꯥꯛꯑꯒ ꯅꯪ ꯀꯩꯗꯧꯗꯣꯏꯕ? ꯑꯩꯒꯤꯗꯤ ꯁꯨꯡꯒꯨꯝꯕ ꯂꯩꯇꯦ꯫ ꯍꯥ? ꯁꯨꯡꯒꯨꯝꯕ ꯂꯩꯇꯦ꯫ ꯑꯦ, ꯑꯁꯤꯗꯤ ꯀꯩꯁꯨꯝ ꯌꯥꯎꯗꯦ, ꯇꯥꯔꯛꯇꯦꯅꯦ꯫ ꯑꯦ, ꯈꯥꯂꯤꯅꯤꯅꯦ꯫ ꯈꯥꯂꯤ ꯑꯣꯏꯔꯝꯃꯦꯅꯦ꯫ ꯈꯥꯂꯤ ꯑꯣꯏꯅ ꯄꯤꯔꯝꯃꯅꯤ ꯃꯣꯏ꯫ ꯑꯌꯥ꯫ ꯌꯦꯡꯒꯦ, ꯄꯤꯌꯨ ꯑꯩꯗ꯫ ꯍꯥꯄꯛꯄ ꯀꯥꯎꯔ ꯃꯥꯜꯂꯦ꯫ ꯖꯨꯠ ꯕꯦꯇꯥ ꯖꯨꯠ꯫ ꯑꯗꯨ ꯈꯥꯂꯤꯅꯤ, ꯀꯩꯁꯨꯝ ꯌꯥꯎꯗꯦ꯫ ꯑꯣ, ꯃꯅꯤꯡꯗ ꯊꯦꯡꯉꯦ꯫ ꯑꯣ, ꯁꯤꯔꯣ? ꯌꯦꯡꯍꯜꯂꯨ꯫ ꯀꯩ ꯀꯩꯅꯣꯅꯦ? ꯀꯗꯥꯏ ꯊꯤꯗꯣꯏꯅꯣ ꯑꯗꯨꯕꯨ? ꯀꯗꯥꯏ ꯊꯤꯗꯣꯏꯕꯗꯣ? ꯍꯩ, ꯀꯩꯅꯣ ꯃꯆꯤꯟꯗ ꯊꯦꯡꯉꯅꯤ ꯑꯗꯨꯃꯥꯏꯅ? ꯆꯥꯅꯕꯔꯅꯦ ꯁꯤꯕꯨ? ꯇꯧꯅꯨ꯫ ꯀꯩꯅꯣꯅꯦ? ꯃꯈꯣꯡ ꯇꯦꯛꯄꯁꯦ ꯃꯑꯣꯡ ꯃꯑꯣꯡ ꯄꯣꯠ ꯐꯪꯉꯤꯗ ꯌꯥꯝꯅ꯫ ꯁꯤꯗꯤ ꯁꯥꯟꯅꯅꯕꯒꯤ ꯑꯣꯏ ꯃꯥꯜꯂꯦ꯫ ꯇꯦꯡ, ꯇꯦꯡ ꯅꯠꯇꯦ꯫ ꯇꯞ ꯍꯥꯡꯉꯨ ꯇꯦꯡꯒꯦ꯫ ꯀꯥꯏ ꯇꯩꯗꯣꯏꯅꯣ? ꯀꯥꯏ ꯇꯩꯗꯣꯏꯅꯣꯅꯦ, ꯆꯤꯛ ꯆꯤꯛ ꯂꯥꯎꯕꯁꯦ? ꯍꯧꯖꯤꯛ ꯇꯩꯕ ꯌꯥꯗꯦ꯫ ꯃꯆꯤꯟꯗ ꯆꯪꯈ꯭ꯔꯗꯤ꯫ ꯍꯧꯖꯤꯛ ꯗꯥꯛꯇꯔ ꯆꯠꯇꯣꯏꯅꯤ꯫ ꯍꯧꯖꯤꯛ ꯑꯗꯨꯝ ꯄꯥꯏꯔ ꯁꯥꯟꯅꯧ꯫ ꯍꯧꯖꯤꯛ ꯇꯩꯕ ꯌꯥꯗꯦ꯫ ꯐꯖꯔꯕꯣ ꯅꯪꯁꯦ? ꯃꯆꯤꯟꯗ ꯇꯩꯕ ꯌꯥꯔꯣꯏꯁꯦ꯫ ꯃꯈꯣꯡ ꯇꯦꯛꯄ ꯌꯥꯝ ꯀꯥꯟꯅꯩ꯫ ꯅꯄꯥꯁꯦ ꯃꯈꯣꯡ ꯊꯨꯗꯦꯛ ꯂꯣꯏꯔ ꯃꯑꯣꯡ ꯃꯑꯣꯡ ꯌꯥꯝ ꯂꯩꯕꯤꯔꯦ꯫ ꯑꯩꯅ ꯊꯨꯗꯦꯛꯏꯅꯤ ꯀꯥꯏꯅꯤ꯫ ꯀꯩꯅꯣꯗꯣ? ꯈꯪꯗꯦ꯫ ꯀꯃꯥꯏ ꯍꯥꯡꯗꯣꯏꯅꯣ? ꯍꯥꯡꯗꯣꯛꯄꯁꯨ ꯌꯥꯕ꯭ꯔꯥ? ꯌꯥ ꯃꯥꯜꯂꯦ꯫ ꯀꯦꯈꯤꯗꯅ꯫ ꯂꯣꯛ ꯂꯩꯔꯝꯒꯅꯤ ꯃꯥꯒꯤ꯫ ꯀꯩ ꯌꯥꯎꯒꯦ? ꯃꯁꯤꯁꯨ ꯖꯦꯜꯅꯤꯅꯦ꯫ ꯀꯌꯥ ꯍꯦ? ꯑꯩꯈꯣꯏꯅ ꯆꯥꯁꯟꯈꯤꯅꯤꯅꯦ꯫ ꯇꯩꯈꯔꯦꯅꯦ꯫ ꯀꯌꯥꯅꯣ ꯁꯤ ꯇꯣꯇꯦꯜꯗ? ꯈꯪꯗꯦ, ꯀꯥꯎꯔꯦ꯫ ꯑꯍꯣꯡꯕ ꯑꯣꯏꯔꯗꯤ ꯇꯧꯅꯨꯀꯣ꯫ ꯗꯨꯄ꯭ꯂꯤꯀꯦꯠ ꯉꯥꯛꯇꯅꯤ ꯑꯗꯨ ꯑꯣꯏꯗꯤ꯫ ꯑꯗꯨꯅ ꯃꯉꯣꯟꯗ ꯀꯔꯤꯝ ꯇꯩꯍꯟꯗꯣꯏꯅꯤ, ꯑꯗꯨꯅ ꯁꯤꯒꯨꯝꯕ ꯑꯝꯇ꯫ ꯂꯨꯄꯥ 500ꯃꯨꯛ ꯇꯥꯕꯅꯤ꯫ ꯑꯗꯨꯗꯤ ꯑꯍꯣꯡꯕ ꯉꯥꯛꯇꯅꯤ꯫ ꯔꯤꯌꯥ ꯃꯆꯤꯟꯗ ꯇꯩꯈꯤꯅꯨ, ꯍꯧꯖꯤꯛ ꯗꯥꯛꯇꯔ ꯆꯠꯇꯣꯏꯅꯤ꯫ ꯑꯦ, ꯃꯥꯏ ꯇꯩꯗ꯫ ꯕꯥꯏꯗ ꯇꯩꯁꯟꯒꯦꯔꯥ? ꯑꯩ ꯗꯣꯛꯇꯔ ꯆꯠꯄꯗ ꯑꯩ ꯍꯧꯖꯤꯛ ꯀꯤꯖꯔꯦ꯫ ꯀꯩꯒꯤ? ꯑꯩ ꯍꯧꯖꯤꯛ ꯈꯜꯂꯤꯅꯤ, ꯈꯣꯡ ꯆꯤꯡꯒꯗ꯭ꯔꯥ ꯆꯤꯡꯉꯣꯏꯗ꯭ꯔꯥ? ꯆꯤꯡꯉꯣꯏꯗ꯫ ꯆꯤꯡꯉꯔꯣꯏꯗ ꯉꯁꯤ꯫ ꯈꯜꯂꯤꯅꯤ ꯀꯥꯏ꯫ ꯑꯦꯛꯁꯔꯦ ꯇꯧꯕꯗ ꯐꯠꯇꯗꯤ ꯆꯤꯡꯉꯗꯤ ꯃꯣꯏꯅ꯫ ꯑꯦꯛꯁꯔꯦ ꯇꯧꯔꯣꯏꯗ꯫ ꯇꯧ ꯂꯣꯏꯔꯦꯅ ꯂꯍꯥꯟ꯫ ꯑꯗꯣ ꯀꯔꯤ ꯇꯧꯗꯣꯏꯅꯣ ꯑꯗꯨꯒ? ꯑꯗꯨꯝ ꯗꯥꯛꯇꯔ ꯑꯪꯀꯜꯗꯨꯅ ꯁꯨꯃꯥꯏ ꯁꯨꯃꯥꯏ ꯊꯦꯡ ꯊꯦꯡꯅ ꯌꯦꯡꯗꯣꯏꯕ꯫ ꯂꯍꯥꯟꯒꯤ ꯆꯤꯡꯕ ꯗꯥꯛꯇꯔꯗꯨ ꯅꯠꯇꯦ꯫ ꯐꯥꯔꯁꯇ ꯑꯃꯨꯔꯛ ꯌꯦꯡꯕ ꯂꯥꯛꯑꯝꯗ꯭ꯔꯥ ꯗꯥꯛꯇꯔ ꯑꯆꯧꯕ ꯑꯃꯈꯛ? ꯀꯔꯝꯕ? ꯐꯥꯔꯁꯇ ꯅꯪ ꯍꯤꯞꯄꯤꯉꯩꯗ ꯑꯃꯨꯔꯛ ꯌꯦꯡꯉꯒ ꯄꯄꯥꯒ ꯉꯥꯡꯅꯅ ꯆꯠꯈꯤꯕꯗꯣ꯫ ꯑꯣ꯫ ꯑꯗꯣ ꯗꯥꯛꯇꯔꯗꯨꯅꯤ꯫ ꯑꯗꯨꯃꯥꯏꯅ ꯂꯥꯛꯑꯒ ꯌꯦꯡꯉꯝꯕ ꯇꯅꯤ꯫ ꯅꯍꯥꯟꯒꯤ ꯆꯤꯡꯕ ꯗꯥꯛꯇꯔꯗꯨ ꯅꯠꯇꯦ꯫ ꯈꯪꯉꯕ? ꯆꯨꯝꯅ ꯇꯩꯔꯕꯣ? ꯈꯪꯗꯦ, ꯁꯤ ꯌꯦꯡꯉꯤꯅꯦ꯫ ꯇꯩꯔꯣꯏꯍꯦ꯫ ꯑꯩ ꯖꯨꯁ ꯊꯛꯂ ꯄꯨꯔꯥ ꯀꯩꯅꯣ ꯃꯅꯝ ꯉꯥꯛꯇꯅꯤ ꯃꯥꯏꯁꯦ꯫ ꯐꯣꯜꯒꯤ ꯀꯩꯅꯣꯒꯤ ꯃꯅꯝ꯫ ꯁ꯭ꯇ꯭ꯔꯣꯕꯦꯔꯤꯒꯨꯝꯕ꯫ ꯁ꯭ꯇ꯭ꯔꯣꯕꯦꯔꯤ꯫ ꯁ꯭ꯇ꯭ꯔꯣꯕꯦꯔꯤ꯫ गाइस, मैं बीमार हूँ, मतलब बीमार, मतलब मेरा पैर टूट गया है, दिखाती हूँ आपको। गाइस, मैंने पैर टूटने के तो फ़ायदा तो होता है, पापा ने मेरे लिए बहुत सारे लिप ग्लॉस ला दिया था कि देखो, मैं ये बाल बना रहा हूँ, देखो कितना क्लीन से। रियल में तो बहुत अच्छी है। Just fingers. ये तो लिप बाम है। ꯀꯞꯀꯅꯨ ꯔꯤꯌꯥ, ꯆꯤꯡꯗꯣꯔꯣ? ꯀꯩꯁꯨꯝ ꯇꯧꯔꯣꯏꯗ꯫ ꯆꯤꯡꯉꯣꯏꯅꯦ, ꯅꯪ ꯅꯍꯥꯟ ꯆꯤꯡꯕꯗꯨꯗ ꯈꯟ ꯂꯩꯔꯕꯣ? ꯑꯁꯤ ꯆꯤꯡꯐꯝ ꯌꯥꯎꯔꯤꯕ? ꯆꯤꯡꯐꯝ ꯂꯩꯕ꯭ꯔꯥ ꯁꯤꯒ? ꯂꯩꯇꯦ꯫ ꯑꯗꯨꯒ ꯅꯍꯥꯟꯅꯦ, ꯑꯦꯛꯁꯔꯦ ꯇꯧꯕꯗꯅꯦ, ꯅꯍꯥꯟꯅꯦ, ꯁꯤ ꯍꯥꯞꯄꯒ ꯑꯗꯨꯝ ꯆꯤꯡꯉꯤꯗꯨꯗꯤ꯫ ꯑꯗꯨꯒꯗꯤ ꯑꯁꯤꯁꯦ ꯁꯣꯐ ꯑꯣꯏꯔꯤꯅ꯫ ꯍꯧꯖꯤꯛꯇꯤ ꯑꯁꯦ ꯀꯜꯂꯦꯗꯅ꯫ ꯍꯧꯖꯤꯛꯇꯤ ꯄꯥꯏꯔꯒ ꯆꯤꯡ ꯌꯥꯔꯔꯣꯏꯗꯅ꯫ ꯑꯗꯨꯗꯨꯒ ꯅꯍꯥꯟ ꯆꯤꯡꯕ ꯂꯣꯏꯔꯒ ꯑꯃꯨꯛꯀ ꯑꯃꯨꯛ ꯑꯦꯛꯁꯔꯦ ꯇꯧꯗ꯭ꯔꯥ? ꯑꯗꯨꯒ ꯃꯐꯝ ꯆꯥꯔꯦ ꯍꯥꯏꯅ ꯍꯥꯏꯔꯛꯑꯦꯅ꯫ ꯍꯧꯖꯤꯛ ꯑꯇꯩ ꯆꯤꯡꯕꯩ ꯃꯊꯧ ꯇꯥꯗ꯭ꯔꯦ, ꯃꯐꯝ ꯆꯥꯅ ꯑꯗꯨꯝ ꯂꯩꯔꯦ꯫ ꯁꯨꯝ ꯌꯦꯡꯒꯦ ꯍꯥꯏꯅ꯫ ꯀꯤꯅꯨ ꯈꯪꯕ꯭ꯔꯥ? ꯑꯗꯨꯅ ꯍꯣꯔꯦꯟ ꯁ꯭ꯇ꯭ꯔꯣꯡ ꯑꯣꯏꯒꯗꯅꯤ꯫ ꯅꯍꯥꯟ ꯗꯥꯛꯇꯔꯗ ꯐꯨꯕꯗ ꯑꯗꯨꯃꯥꯏꯅ ꯐꯨꯒꯗꯅꯤ ꯈꯪꯕ꯭ꯔꯥ? ꯉꯁꯤ ꯅꯉꯣꯟꯗ ꯆꯤꯡꯉꯗꯤ ꯐꯨꯗꯠꯂꯨ ꯈꯪꯕ꯭ꯔꯥ? ꯐꯨꯒꯗ꯭ꯔꯥ? ꯈꯣꯡꯁꯦ ꯁꯨꯃꯥꯏꯅ ꯁꯟꯗꯣꯛꯑꯒ ꯑꯣꯏꯅ ꯄꯨꯔꯦ꯫ ꯑꯉꯥꯡꯁꯤꯒ ꯇꯧꯕꯤꯔꯤꯁꯦ ꯀꯔꯤꯅꯣ ꯈꯪꯗ꯭ꯔꯦꯗ, ꯂꯥꯏꯁꯤꯅ ꯁꯥꯟꯅꯖꯔꯤꯕ ꯑꯉꯥꯡꯁꯤꯗ ꯀꯣꯟꯁꯤꯟꯕ ꯌꯥꯗꯦꯕ ꯃꯈꯣꯡꯁꯦ꯫ ꯂꯝꯕꯤꯁꯦ ꯇꯧꯔꯤꯁꯦ ꯑꯃꯨꯛꯅꯦ, ꯀꯔꯤ ꯐꯠꯇꯅꯣ ꯂꯝꯕꯤꯁꯤꯕꯨ ꯇꯧꯔꯤꯁꯤꯕꯨ, ꯒꯥꯔꯤ ꯒꯥꯔꯤ ꯃꯌꯥꯝꯁꯦ꯫ ꯑꯅꯥꯕꯒ ꯄꯨꯁꯜꯂꯗꯤ ꯂꯣꯏꯖꯥꯠꯅꯤꯕ ꯇꯧꯔꯤꯁꯦ꯫ ꯑꯃ ꯅꯥꯔꯦ ꯍꯥꯏꯒꯠꯂꯛꯑꯦ ꯇꯧꯔꯤꯁꯦ꯫ এই গলিটা। ꯁꯤ ꯒꯣꯂꯤꯁꯦ ꯅꯠꯇ꯭ꯔꯥ? ꯁꯤ ꯄꯥꯅꯤ ꯒꯣꯂꯤ꯫ ꯅꯤ ꯃꯇꯨꯡꯗ ꯄꯨꯊꯣꯔꯛꯑꯦ ꯃꯌꯥꯝ ꯗꯤꯌꯥꯁꯁꯦ꯫ ꯉꯁꯤꯗꯤ ꯁꯣꯐꯥ ꯀꯥꯁꯤꯗ, ꯁꯤꯗ ꯑꯣꯏꯅ ꯍꯤꯞꯍꯜꯂꯦ꯫ ꯇꯤꯚꯤꯁꯦ ꯁꯤꯗ ꯌꯦꯡꯉꯦꯕ ꯃꯥꯁꯦ꯫ ꯀꯩꯅꯣ ꯇꯧꯋꯦ, ꯗꯣꯛꯇꯔꯗꯩ ꯄꯨꯔꯛꯑꯒ ꯔꯨꯝꯗ ꯄꯨꯁꯟꯗ꯭ꯔꯦ, ꯁꯤꯗ ꯑꯣꯏꯅ ꯑꯗꯨꯝ ꯊꯝꯃꯦ꯫ ꯅꯨꯡꯉꯥꯏꯔꯕꯣ ꯁꯤꯗ? ꯑꯩꯈꯣꯏ ꯔꯨꯝꯒ ꯁꯤꯒ ꯀꯔꯝꯕꯅ ꯅꯨꯡꯉꯥꯏꯒꯦ, ꯃꯥꯟꯊꯣꯏꯕꯤ? ꯑꯩꯈꯣꯏ ꯔꯨꯝꯅ ꯅꯨꯡꯉꯥꯏ꯫ ꯁꯤꯗꯅꯦ ꯑꯦꯁꯤꯁꯦ ꯊꯥꯔ ꯁꯤꯗ ꯑꯗꯨꯝ ꯂꯩꯔꯨꯗꯅ꯫ ꯑꯦꯁꯤꯁꯦ ꯄꯨꯔꯥ ꯃꯄꯥꯗ ꯇꯥꯔꯦ, ꯏꯪꯕ꯭ꯔꯥ ꯈꯪꯗꯦ ꯇꯧꯔꯤꯁꯦ꯫ ꯑꯦꯁꯤꯁꯦ ꯄꯨꯔꯥ ꯃꯄꯥꯗ ꯇꯥꯔꯦ, ꯏꯪꯕ꯭ꯔꯥ ꯈꯪꯗꯦꯅꯦ꯫ ꯑꯦꯁꯤ ꯇꯞꯍꯜꯂꯨꯒꯅꯨ꯫ ꯑꯣ, ꯇꯞꯍꯟꯒꯦ꯫ ꯅꯠꯇꯦ, ꯁꯤ ꯀꯟꯃꯟꯈꯔꯦ꯫ ꯁꯤꯗ ꯀꯟꯃꯟꯈꯔꯦ꯫ ꯑꯣꯂꯥꯡꯉꯤ, ꯑꯣꯂꯥꯡꯉꯤ, ꯈꯤꯇꯪ ꯇꯞꯍꯟꯁꯦ꯫ ꯃꯀꯣꯛꯇꯣ ꯋꯥꯡꯈꯠꯍꯜꯂꯨꯔꯣ ꯈꯔ꯫ ꯄꯨꯊꯔꯦ, ꯄꯨꯊꯔꯦ꯫ ꯄꯨꯊꯈꯔꯦꯅꯦ꯫ ꯀꯦꯊꯕꯗꯤ ꯍꯦꯜꯂꯦꯀꯣ ꯐꯖꯅ꯫ ꯁꯦ, ꯑꯦꯄꯜ ꯄꯤꯖꯔꯦ ꯃꯌꯥꯝ꯫ ꯃꯥꯁꯦ ꯁꯤꯗ ꯊꯝ ꯊꯝꯅ ꯍꯧꯖꯤꯛ ꯗꯣꯏꯒ ꯄꯤꯖꯒꯦ ꯇꯧꯔꯤꯅꯤ꯫ ꯁꯔꯨꯒꯤ ꯀꯩꯅꯣ ꯇꯧꯕꯁꯦ ꯗꯣꯏ ꯄꯤꯖꯧ ꯍꯥꯏꯀꯣ, ꯀꯦꯜꯁꯤꯌꯝ ꯌꯥꯝꯅ ꯐꯪꯉꯦ ꯁꯪꯒꯣꯝꯒꯁꯦ꯫ ꯄꯨꯔꯣꯕꯤꯁꯦ ꯁꯤꯗꯁꯨ ꯐꯪꯉꯦ, ꯍꯥꯟꯅꯗꯤ ꯁꯤꯜꯆꯔꯗ ꯐꯪꯉꯝꯗꯕꯅꯤ, ꯍꯧꯖꯤꯛ ꯁꯤꯗ ꯐꯪꯉꯦ꯫ ꯑꯗꯣ ꯈꯔ ꯄꯤꯖꯒꯦ ꯇꯧꯔꯤꯅꯤ꯫ ꯑꯩꯈꯣꯏꯗꯤ ꯍꯧꯖꯤꯛ ꯃꯈꯣꯡꯗ ꯃꯃꯤꯡ ꯏꯗꯣꯔꯦ꯫ ꯋꯥꯁꯤꯡ ꯃꯦꯆꯤꯟꯁꯨ ꯀꯟꯅ ꯈꯣꯡꯉꯦ꯫ ꯑꯩꯃꯥ, ꯃꯃꯥꯅ ꯐꯖꯅ ꯏꯁꯤ ꯍꯥꯏꯔꯒ ꯅꯪ ꯍꯥꯟꯅ ꯄꯤꯛꯅ ꯏꯕ ꯍꯧꯒꯠꯂꯕꯣ? ꯑꯣꯍꯣ, ꯁꯤꯡꯍꯗꯤ ꯇꯥꯏꯝ ꯄꯥꯁ ꯇꯧꯍꯜꯂꯤꯅꯦ꯫ ꯏꯃꯥ, ꯁꯥꯏꯟ ꯇꯧꯕ ꯃꯥꯜꯂꯦꯍꯦ ꯗꯤꯌꯥꯒꯤ꯫ ꯗꯤꯌꯥꯒꯤ ꯁꯥꯏꯟ ꯃꯥꯜꯂꯦꯍꯦ꯫ ꯑꯗꯨꯝ ꯍꯤꯞꯆꯟꯅ ꯂꯩꯅꯃꯣꯕ꯫ ꯀꯔꯤꯅꯣꯅꯦ? ꯁꯤꯡꯍ꯫ ꯑꯣꯍꯣ꯫ ꯑꯗꯩ ꯐ꯭ꯂꯥꯋꯔ ꯌꯦꯛꯑꯣꯏꯗ꯭ꯔꯣ? ꯍꯥꯔꯠꯀ ꯌꯦꯛꯑꯣꯅ ꯁꯤꯒ꯫ ꯑꯗꯨ ꯀꯂꯔ ꯄꯦꯟꯁꯤꯜꯗꯨꯅ ꯇꯧꯔꯣꯅ꯫ ꯀꯂꯔ ꯄꯦꯟꯁꯤꯜꯗꯨꯅ ꯇꯧꯔꯣ꯫ ꯀꯂꯔ ꯇꯧꯕꯗꯨꯅ ꯀꯂꯔ ꯄꯦꯟꯁꯤꯜꯅ ꯇꯧꯗꯣꯏꯕ꯫ ꯑꯣ꯫ ꯗꯤꯌꯥꯒꯤ ꯃꯈꯣꯡꯁꯦ ꯐ꯭ꯂꯥꯋꯔꯒ ꯊꯣꯛꯏꯌꯦ꯫ ꯗꯤꯌꯥꯒꯤ ꯃꯈꯣꯡꯁꯦ ꯐ꯭ꯂꯥꯋꯔꯒ ꯊꯣꯛꯏꯍꯦ꯫ ꯑꯇꯩꯁꯨ ꯀꯔꯤ ꯌꯦꯛꯇꯣꯏꯅꯣ? ꯑꯇꯩ ꯀꯩ ꯀꯩ ꯌꯦꯛꯅꯤꯡꯒꯦ ꯅꯪ? ꯀꯂꯔ ꯇꯧꯔꯒꯦ꯫ ꯀꯂꯔ ꯇꯧꯔꯒꯦ? ꯑꯉꯥꯡꯁꯤꯒ ꯇꯧꯕꯤꯔꯤꯁꯦ ꯂꯥꯏ ꯍꯥꯏꯁꯤꯅ꯫ ꯀꯂꯔ ꯄꯦꯟꯁꯤꯜꯁꯨ ꯄꯨꯔꯛꯇꯔꯦ, ꯌꯨꯝꯗ ꯂꯣꯏ ꯊꯅꯝꯃꯦ ꯀ꯭ꯋꯥꯇꯔꯗ꯫ ꯃꯃꯥꯅ ꯀꯂꯔ ꯕꯣꯛꯁꯇꯣ ꯄꯨꯔꯛꯀꯨꯝ ꯇꯧꯕꯅꯤ, ꯂꯩꯔꯝꯗ꯭ꯔꯤꯁꯦ꯫ ꯆꯠꯄ꯭ꯔꯥ? ꯀꯂꯔꯗꯣ ꯑꯣꯏꯕ꯭ꯔꯥ? ꯋꯥꯎ, ꯗꯤꯌꯥꯏ ꯃꯈꯣꯡꯁꯦ ꯐ꯭ꯂꯥꯋꯔꯒ ꯊꯣꯛꯏꯍꯦ꯫ ꯃꯌꯥꯝ ꯎꯔꯕꯣꯏ ꯃꯈꯣꯡꯁꯦ ꯐ꯭ꯂꯥꯋꯔ ꯊꯣꯛꯏꯁꯦ? ꯑꯝꯇ ꯍꯥꯏꯔꯣꯗꯅ꯫ ꯗꯣꯛꯇꯔꯅ ꯀꯃꯥꯏꯅ ꯊꯣꯛꯇꯣꯏꯕ? ꯎꯔꯗꯤ? ꯀꯩꯝ ꯇꯧꯔꯣꯏ ꯗꯣꯛꯇꯔꯅ ꯎꯔꯁꯨ꯫ ꯀꯩ ꯀꯩ ꯀꯂꯔ ꯇꯧꯗꯣꯏꯅꯣꯅꯦ ꯅꯪꯗꯣ? ꯏꯕꯦꯝꯃ, ꯀꯣꯐꯤꯒ ꯇꯧꯏꯅꯦꯍꯦ꯫ ꯂꯣꯏꯔꯦ꯫ ꯉꯁꯤꯗꯤ ꯅꯪ ꯀꯔꯤ ꯀꯔꯤ ꯍꯥꯏꯅꯤꯡꯉꯤ ꯏꯔꯣꯅ? ꯅꯪ ꯌꯥꯝ ꯀꯂꯔꯗ ꯇꯧꯔꯒ ꯀꯔꯤ ꯀꯔꯤ ꯌꯥꯝ ꯁꯤꯌꯔ ꯇꯧꯅꯤꯡꯗꯥꯏꯅꯦ? ꯅꯪ ꯀꯔꯤ ꯀꯔꯤ ꯌꯥꯝ ꯁꯤꯌꯔ ꯇꯧꯅꯤꯡꯗꯥꯏꯅꯦ? ꯀꯂꯔꯒ ꯇꯧꯔꯒ ꯀꯔꯤ ꯀꯔꯤ ꯏꯔ ꯈꯣꯠꯂꯒ꯫ ꯀꯣꯄꯤꯒ ꯏꯔꯣꯏꯗꯅ ꯅꯨꯡꯉꯥꯏ꯫ ꯀꯣꯄꯤꯗ ꯏꯕꯅ ꯅꯨꯡꯉꯥꯏ꯫ ꯉꯥꯏꯈꯣ, ꯄꯄꯥꯗ ꯀꯂꯔꯗꯣ ꯑꯐꯕ ꯂꯩꯍꯟꯁꯤ꯫ ꯏꯆꯥꯅꯨꯄꯤꯁꯦ ꯀꯥꯡ ꯌꯦꯡꯕꯒꯤꯅꯤꯀꯣ ꯂꯩꯔꯤꯁꯦ꯫ ꯃꯥꯅꯗꯤ ꯆꯤꯡꯖꯅꯤꯡꯉꯤꯕ ꯉꯝꯗ꯭ꯔꯦ, ꯃꯈꯣꯡꯁꯤꯅ ꯀꯩꯗꯧꯅꯤ, ꯎꯄꯥꯏ ꯂꯩꯇꯦ꯫ ꯆꯤꯡꯈꯩ ꯉꯥꯟꯕꯤ! ꯃꯤ ꯌꯥꯝ ꯆꯤꯡꯅꯕꯒꯤ ꯃꯌꯥꯝ ꯊꯣꯡꯒꯥꯟꯗ ꯂꯩꯔꯦ꯫ ꯏꯃꯥ ꯏꯆꯥꯗꯤ ꯊꯣꯛꯇ꯭ꯔꯦꯗ꯫ ꯑꯩꯁꯦ ꯊꯣꯛꯄꯁꯨ ꯌꯥꯗꯕ ꯃꯇꯥꯡꯁꯨ ꯑꯣꯏꯕ, ꯑꯗꯨꯗꯒꯤ ꯗꯤꯌꯥꯒꯤꯒ ꯃꯥ ꯑꯩꯈꯣꯏ ꯌꯨꯝꯒꯤ ꯀꯅꯥꯝ ꯊꯣꯛꯖꯥꯔꯣꯏ ꯍꯥꯏ, ꯃꯥ ꯊꯣꯛꯇ꯭ꯔꯕꯅꯤꯅ꯫ ꯗꯤꯌꯥꯒꯤ ꯃꯈꯣꯡꯁꯦ ꯎꯔꯕꯣ? ꯃꯃꯥ ꯍꯥꯏꯕ ꯑꯁ ꯐ꯭ꯔꯦꯛꯆꯔ ꯑꯣꯏꯔꯦ꯫ ꯀꯥꯡꯗꯣ ꯑꯗꯨ ꯃꯅꯨꯡꯗ ꯂꯩꯔꯦ, ꯒꯦꯔꯦꯖꯀꯤ ꯃꯅꯤꯡꯗ ꯇꯥꯅ ꯂꯩꯔꯦꯕ, ꯑꯩꯈꯣꯏꯒꯤ ꯂꯥꯛꯀꯅꯤ꯫ ꯀꯗꯥꯏꯅꯣꯅꯦ ꯃꯤ? ꯏꯃꯥ ꯏꯕꯦꯝꯃ꯫ ꯑꯣ, ꯃꯣꯏ ꯂꯣꯏ ꯊꯥꯡꯗꯣꯛꯅꯔꯕꯅꯦ꯫ ꯊꯥꯡꯗꯣꯛꯅꯔꯕꯅꯦ, ꯑꯉꯥꯡ ꯂꯩꯔꯦ ꯌꯦꯡꯉꯒ ꯁꯤꯕꯣ꯫ ꯑꯩ ꯊꯣꯛꯇꯅ ꯂꯩꯖꯔꯝꯃꯤꯕ꯫ ꯑꯝꯇ ꯊꯥꯡꯉꯣ ꯂꯥꯛꯑꯣ꯫ ꯃꯤ ꯃꯌꯥꯝꯁꯦ ꯇꯧꯔꯤꯁꯦ ꯌꯦꯡꯉꯨꯅꯦ, ꯃꯤꯅꯦ ꯈꯨꯌꯥꯝ ꯑꯃꯅꯤꯅꯦ꯫ ꯀꯗꯥꯏ ꯀꯗꯥꯏꯗꯩꯅꯣ ꯃꯌꯥꯡꯁꯨ ꯃꯌꯥꯝ ꯌꯥꯎꯔꯦ꯫ ꯁꯤ ꯅꯍꯥꯟꯅꯗꯤ ꯆꯤꯡꯉꯨꯔꯒ ꯍꯜꯂꯛꯄꯗ ꯑꯣꯏꯅ ꯇꯧꯕꯅꯦꯕ ꯑꯩꯈꯣꯏ ꯊꯣꯡꯒꯥꯟꯁꯦ꯫ ꯑꯗꯣ ꯉꯁꯤꯗꯤ ꯆꯤꯡꯉ ꯆꯤꯡꯉ ꯑꯗꯨꯝ ꯆꯠꯇ꯭ꯔꯣ ꯃꯥꯜꯂꯦ ꯃꯣꯏꯁꯦ꯫ ꯃꯣꯇꯥ! ꯀꯥꯡ ꯂꯣꯏꯈꯔꯦ! ꯑꯃ ꯀꯥꯡ ꯂꯥꯛꯇꯣꯔꯦ ꯍꯥꯏꯅ ꯍꯣꯠꯅꯕꯗ ꯀꯥꯡ ꯂꯣꯏꯈꯔꯦ꯫ ꯀꯩꯅꯣ? ꯃꯃꯥ ꯆꯠꯇꯣꯏꯁꯤꯗꯤ ꯗꯤꯌꯥ ꯆꯠꯄ꯭ꯔꯥ? ꯗꯤꯌꯥꯒꯤ ꯃꯅꯥꯛꯇ ꯃꯃꯥ ꯂꯩꯇ꯭ꯔꯥ? ꯄꯄꯥ ꯂꯩꯇ꯭ꯔꯥ? ꯑꯗꯣ ꯃꯃꯥꯒ ꯄꯄꯥꯒ ꯆꯠꯄ꯭ꯔꯥ? ꯃꯃꯥꯒ ꯄꯄꯥꯒꯗꯤ ꯗꯤꯌꯥꯒꯤ ꯃꯅꯥꯛꯇ ꯂꯩꯇ꯭ꯔꯥ? ꯃꯃꯥꯒ ꯄꯄꯥ ꯗꯤꯌꯥꯒꯤ ꯃꯅꯥꯛ ꯂꯩꯇ꯭ꯔꯣ? ꯃꯃꯥꯒ ꯄꯄꯥꯒ ꯆꯠꯄ꯭ꯔꯥ? ꯆꯤꯡꯈꯩ ꯉꯥꯟꯕꯤ ꯉꯥꯛꯇꯪ ꯂꯩꯕꯤꯔꯦ ꯂꯥꯎꯁꯦ, ꯗꯤꯌꯥꯁꯦ ꯃꯥ ꯃꯊꯣꯝꯇ ꯉꯥꯏꯔꯦ, ꯃꯤ ꯄꯨꯝꯅꯃꯛ ꯆꯠꯈꯔꯦ, ꯑꯩ ꯀꯞ ꯂꯩꯔꯦ꯫